Hello, my YouTube family, Manipuri Homemaker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯍꯋꯥꯏ ꯃꯅꯥꯒ ꯕꯣꯔꯤꯒ ꯊꯣꯡꯕ ꯎꯠꯆꯔꯛꯀꯦ꯫ ꯑꯩꯈꯣꯏꯒꯤ ꯑꯉꯥꯡꯁꯤꯡꯅ, ꯅꯍꯥꯁꯤꯡꯅꯗꯤ ꯀꯌꯥꯗꯤ ꯄꯥꯝꯗꯕꯀꯣ, ꯑꯗꯨꯒ ꯑꯍꯜ ꯂꯃꯟꯁꯤꯡꯅ ꯑꯗꯨꯛꯀꯤ ꯃꯇꯤꯛ ꯄꯥꯝꯖꯕ, ꯑꯗꯨꯒ ꯌꯥꯝꯅꯁꯨ ꯍꯦꯜꯗꯤ ꯑꯣꯏꯕ ꯃꯊꯦꯜꯅꯤꯀꯣ꯫ ꯍꯋꯥꯏ ꯃꯅꯥ ꯊꯣꯡꯕꯁꯦ, ꯑꯩꯈꯣꯏꯒꯤ ꯑꯁꯪ ꯑꯃꯥꯟ ꯆꯥꯕꯁꯦ ꯌꯥꯝꯅ ꯐꯩꯗꯅ ꯍꯛꯆꯥꯡꯗ꯫ ꯑꯗꯨꯗꯒꯤ ꯑꯍꯜ ꯂꯃꯟꯁꯤꯡꯗꯤ ꯁꯤꯒꯨꯝꯕꯁꯦ ꯌꯥꯝ ꯄꯥꯝꯖꯕꯅꯦꯕ꯫ ꯑꯗꯨꯅ ꯑꯩꯈꯣꯏꯒꯤ ꯃꯧ ꯃꯆꯥꯁꯤꯡꯅ ꯁꯨꯃꯥꯏꯅ ꯌꯥꯝꯅ ꯍꯥꯎꯅ ꯑꯩꯒꯤ ꯈꯨꯊꯣꯡꯁꯤꯗ ꯊꯣꯡꯕꯤꯌꯨꯅꯦ꯫ ꯏꯅꯦ ꯃꯤꯀꯨꯅ, ꯑꯍꯜ ꯂꯃꯟꯅ, ꯕꯣꯕꯣꯛ ꯍꯣꯏꯅ, ꯄꯨꯄꯨ ꯍꯣꯏꯅ ꯌꯥꯝ ꯍꯔꯥꯎꯔꯗꯝꯅꯦ꯫ ꯑꯗꯨꯗꯤ ꯀꯃꯥꯏꯅ ꯊꯣꯡꯒꯦ ꯍꯥꯏꯕꯗꯣ ꯍꯧꯔꯁꯤꯀꯣ ꯍꯧꯖꯤꯛ꯫ ꯑꯗꯨꯅ ꯍꯋꯥꯏ ꯃꯅꯥꯁꯦ ꯍꯥꯟꯅ ꯃꯟꯊꯣꯛꯑꯁꯦ꯫ ꯑꯗꯣ ꯍꯋꯥꯏ ꯃꯅꯥꯁꯦ ꯃꯟꯕ ꯀꯥꯟꯗ ꯑꯩꯈꯣꯏꯒꯤ ꯃꯥꯒꯤ ꯄꯔꯦꯡ ꯄꯔꯦꯡ ꯃꯁꯤꯡ ꯑꯔꯤꯕꯁꯤꯡꯁꯦ ꯁꯨꯃꯥꯏꯅ ꯂꯧꯊꯣꯛꯇꯣꯏꯅꯦ, ꯑꯅꯧꯕꯈꯩ ꯂꯣꯏ ꯍꯥꯞꯄꯕ꯫ ꯑꯗꯨꯅ ꯂꯤꯕꯨ ꯂꯤꯔꯕ ꯑꯗꯨꯝ ꯂꯧꯊꯣꯛꯄꯤꯈ꯭ꯔꯣ, ꯃꯅꯥ ꯑꯣꯏꯒꯦꯔꯥ, ꯃꯁꯤꯡ ꯑꯣꯏꯒꯦꯔꯥ, ꯃꯈꯣꯛ ꯑꯣꯏꯒꯦꯔꯥ꯫ ꯑꯗꯒꯤ ꯅꯧꯔꯒꯗꯤ ꯑꯩꯈꯣꯏꯒꯤ ꯃꯇꯣꯟꯒꯤ ꯑꯅꯧꯕꯗꯨꯁꯨ ꯑꯗꯨꯝ ꯃꯈꯣꯛ ꯑꯣꯏꯔꯁꯨ ꯃꯣꯟ ꯃꯣꯟ ꯂꯥꯎꯕ ꯌꯥꯎꯋꯤꯗꯅ, ꯑꯗꯨꯁꯨ ꯑꯗꯨꯝ ꯀꯩꯁꯨꯝꯇ ꯀꯥꯏꯗꯦꯕ ꯅꯧꯕꯨ ꯅꯧꯔꯗꯤ꯫ ꯑꯗꯨꯅ ꯑꯅꯧꯕꯈꯩ ꯂꯣꯏꯅ ꯈꯟꯒꯠꯂꯒ ꯃꯜꯂꯒꯦꯀꯣ꯫ ꯑꯩꯈꯣꯏꯒꯤ ꯇꯤꯟ ꯀꯥꯡꯁꯨ ꯀꯩꯁꯨ ꯐꯠꯇ ꯍꯥꯎꯗꯤꯁꯨ ꯂꯣꯏ ꯃꯟꯊꯣꯛꯑꯅꯤ, ꯁꯨꯃꯥꯏꯅ ꯂꯣꯏ ꯃꯟꯊꯣꯛꯑꯒꯦ꯫ ꯑꯗꯣ ꯁꯨꯃꯥꯏꯅ ꯑꯔꯤꯕꯁꯤꯡꯁꯦ ꯂꯣꯏꯅ ꯂꯧꯊꯣꯛꯄꯤꯁꯦꯕ, ꯑꯔꯤꯕ ꯌꯥꯎꯔꯗꯤ ꯍꯥꯎꯔꯣꯏ꯫ ꯑꯩꯈꯣꯏ ꯆꯥꯕ ꯀꯥꯟꯗ, ꯁꯥꯏꯕ ꯀꯥꯟꯗ ꯅꯨꯡꯉꯥꯏꯇꯦꯗꯅ꯫ ꯐꯖꯅ ꯃꯟꯊꯣꯛꯄ ꯂꯣꯏꯔꯦ꯫ ꯃꯥꯒꯤ ꯑꯔꯤꯕ ꯃꯈꯣꯛ ꯀꯔꯤ ꯀꯔꯥ, ꯃꯅꯥ ꯑꯔꯤꯕꯒ ꯃꯌꯥꯝꯁꯦ ꯌꯦꯡꯉꯣ꯫ ꯑꯗꯣ ꯍꯥꯏꯐꯦꯠꯇꯪ ꯑꯩꯈꯣꯏꯒꯤ ꯃꯊꯛꯇ ꯎꯔꯤ ꯆꯠꯂꯒ ꯄꯥꯟꯕꯅꯤꯅ, ꯃꯈꯥꯗ ꯄꯥꯟꯕꯁꯨ ꯅꯠꯇꯕꯅꯤꯅ, ꯃꯅꯥꯁꯦ ꯃꯁꯥꯗꯤ ꯌꯥꯝ ꯅꯥꯜꯂꯤꯀꯣ꯫ ꯑꯗꯨꯅ ꯌꯥꯝ ꯆꯥꯝꯗ꯭ꯔꯒꯁꯨ ꯁꯨꯃꯥꯏꯅ ꯇꯤꯡꯉꯒ ꯊꯝꯃꯒꯦ, ꯀꯩꯊꯦꯜꯗꯩ ꯂꯩꯔꯒꯗꯤ ꯍꯤꯗꯥꯛ ꯂꯥꯡꯊꯛꯀ ꯀꯥꯞꯄꯝꯕꯁꯨ꯫ ꯑꯗꯣ ꯈꯥꯃꯦꯟ ꯑꯁꯤꯟꯕ ꯇꯪꯈꯥꯏ ꯑꯃꯇꯪ ꯁꯣꯏꯗꯣꯛꯀꯦ꯫ ꯌꯥꯝꯅ ꯍꯥꯞꯄꯣꯏ, ꯈꯤꯇꯪ ꯁꯤꯟꯇꯛꯀ ꯇꯥꯕꯗꯣ ꯍꯥꯎꯕꯅꯦꯕꯀꯣ꯫ ꯑꯗꯣ ꯈꯥꯃꯦꯟ ꯑꯁꯤꯟꯕꯁꯦ ꯌꯥꯝ ꯍꯥꯞꯄꯨꯔꯒꯗꯤ ꯑꯃꯨꯛ ꯁꯤꯟꯗꯣꯏꯅꯦ꯫ ꯁꯤꯒꯤ ꯃꯈꯣꯛꯀꯤ ꯑꯀꯟꯕꯁꯦ ꯂꯧꯊꯣꯛꯈ꯭ꯔꯒꯦ, ꯆꯥꯕꯗ ꯀꯩꯁꯨ ꯍꯥꯎꯇꯕꯅꯦ ꯊꯦꯡꯅꯕꯗ꯫ ꯑꯗꯩ ꯇꯤꯜꯍꯧꯒꯁꯦ ꯇꯪꯈꯥꯏ ꯑꯃꯈꯛꯇꯅꯤ꯫ ꯑꯩꯈꯣꯏꯒꯤ ꯃꯔꯣꯏ ꯃꯄꯥꯡ, ꯅꯄꯥꯛꯄꯤ ꯅꯥꯀꯨꯞꯄꯤꯁꯨ ꯃꯌꯥꯝ ꯍꯥꯞꯇꯣꯔꯦꯀꯣ꯫ ꯑꯗꯨꯅ ꯚꯤꯗꯤꯑꯣ ꯅꯝꯃꯕꯅꯦ ꯍꯥꯏꯗꯅ ꯐꯖꯅꯕꯅꯦ, ꯑꯗꯨ ꯇꯧꯅꯕꯅꯦꯅ ꯑꯩꯈꯣꯏꯒꯤ ꯌꯥꯝꯅ ꯀꯥ ꯍꯦꯟꯅ ꯍꯥꯞꯆꯤꯟꯕ ꯈꯣꯠꯆꯤꯟꯕ ꯀꯩꯝꯇ ꯂꯩꯖꯗꯦꯀꯣ ꯑꯩꯒꯤꯗꯤ꯫ ꯑꯩꯒꯤ ꯅꯨꯡꯇꯤꯒꯤ ꯊꯣꯡꯖꯔꯤꯕꯗꯣ ꯑꯗꯨ ꯈꯛꯇꯅꯤ ꯎꯠꯆꯔꯤꯕꯁꯦ꯫ ꯑꯩꯒꯤ ꯍꯩꯖꯕ ꯈꯤꯇꯪꯗꯣ ꯑꯩꯈꯣꯏꯒꯤ ꯈꯤꯇꯪ ꯁꯤꯌꯥꯔ ꯇꯧꯖꯕꯅꯦ, ꯑꯩꯈꯣꯏꯒꯤ ꯈꯤꯇꯪ ꯀꯥꯟꯅꯒꯗ꯭ꯔꯥ ꯍꯥꯏꯗꯨꯅ꯫ ꯑꯗꯣ ꯃꯣꯔꯣꯛ ꯑꯇꯦꯛꯄꯁꯦ ꯈꯤꯇꯪ ꯑꯩꯈꯣꯏꯒꯤ ꯌꯥꯝꯅ ꯍꯥꯞꯀꯦ, ꯈꯤꯇꯪ ꯍꯥꯞꯀꯦ, ꯏꯁꯥꯒꯤ ꯑꯄꯥꯝꯕꯗ ꯍꯥꯞꯄ ꯌꯥꯔꯦꯀꯣ꯫ ꯑꯗꯣ ꯌꯥꯝꯃꯜꯂꯦ, ꯈꯤꯇꯪ ꯂꯧꯊꯣꯛꯑꯒꯦ, ꯑꯉꯥꯡꯁꯨ ꯆꯥꯗꯣꯏꯅꯤꯅ꯫ ꯑꯗꯣ ꯅꯥꯀꯨꯞꯄꯤ ꯈꯔ ꯑꯃꯅꯦ, ꯅꯄꯥꯛꯄꯤ ꯈꯔ ꯑꯃꯅꯦ ꯁꯣꯏꯗꯣꯛꯑꯒꯦ꯫ ꯅꯄꯥꯛꯄꯤ ꯅꯥꯀꯨꯞꯄꯤꯗꯤ ꯑꯗꯨꯝ ꯈꯔ ꯌꯥꯝꯅ ꯍꯥꯞꯄ ꯌꯥꯏꯀꯣ, ꯑꯁꯪ ꯑꯃꯥꯟ ꯊꯣꯡꯕꯅꯤꯅ꯫ ꯑꯗꯨꯒ ꯈꯥꯃꯦꯟ ꯑꯁꯤꯟꯕꯁꯦ ꯑꯩꯈꯣꯏꯒꯤ ꯈꯥꯃꯦꯟ ꯑꯁꯤꯟꯕ ꯆꯥꯕ ꯌꯥꯗꯕ ꯑꯣꯏꯔꯒꯗꯤ ꯍꯥꯞꯇ꯭ꯔꯁꯨ ꯑꯗꯨꯝ ꯌꯥꯏꯀꯣ, ꯍꯥꯞꯇꯕ ꯌꯥꯗꯦ ꯍꯥꯏꯕ ꯂꯩꯄꯣꯟꯇꯦ꯫ ꯑꯗꯨꯝ ꯑꯄꯥꯝ ꯑꯄꯥꯝꯕ ꯑꯍꯦꯟꯕ ꯍꯥꯞꯅꯤꯡꯉꯁꯨ ꯑꯗꯨꯝ ꯌꯥꯏ꯫ ꯑꯗꯣ ꯁꯤꯡꯁꯦ ꯃꯅꯥꯎ ꯃꯆꯥ ꯑꯃ ꯁꯨꯃꯥꯏꯅ ꯁꯨꯗꯣꯛꯑꯦ, ꯑꯗꯨꯗꯒꯤꯗꯤ ꯆꯅꯝ ꯈꯤꯇꯪ ꯑꯃꯒ ꯁꯨꯗꯣꯛꯀꯦ꯫ ꯑꯩꯈꯣꯏꯒꯤ ꯆꯅꯝ ꯄꯥꯝꯕꯤꯗ꯭ꯔꯒꯁꯨ ꯑꯗꯨꯝ ꯍꯥꯞꯇ꯭ꯔꯁꯨ ꯌꯥꯏꯀꯣ, ꯑꯗꯨꯝ ꯍꯥꯎꯔꯗꯕꯅꯦ꯫ ꯉꯁꯥꯏꯒꯤ ꯃꯔꯣꯏ ꯃꯄꯥꯡ ꯃꯅꯥ ꯃꯁꯤꯡ ꯃꯌꯥꯝ ꯑꯃ ꯍꯥꯞꯄꯤꯅꯤꯅꯕ꯫ ꯃꯔꯣꯏ ꯃꯄꯥꯡ ꯁꯦꯝꯒꯗꯕ ꯁꯥꯒꯗꯕ ꯂꯣꯏ ꯂꯣꯏꯔꯕꯅꯤꯅ ꯊꯣꯡꯕ ꯍꯧꯔꯁꯤꯀꯣ꯫ ꯒ꯭ꯌꯥꯁ ꯑꯣꯟ ꯇꯧꯔꯒ ꯈꯥꯡꯁꯤ ꯊꯥꯡꯒꯠꯂꯒꯦ꯫ ꯑꯗꯨꯒ ꯍꯤꯟꯖꯥꯡꯁꯦ ꯑꯩꯗꯤ ꯃꯁꯇꯥꯔꯠ ꯑꯣꯏꯜꯁꯤꯅ, ꯑꯆꯥꯊꯥꯎꯁꯤꯅ ꯌꯥꯝ ꯍꯦꯜꯂꯦ ꯃꯍꯥꯎ ꯂꯩꯕ꯫ ꯑꯗꯨꯅ ꯑꯌꯥꯝꯕꯅ ꯑꯆꯥꯊꯥꯎ ꯑꯁꯦꯡꯕꯁꯦ ꯑꯣꯏꯅ ꯑꯗꯨꯝ ꯁꯤꯖꯤꯟꯅꯔꯦ꯫ ꯑꯗꯣ ꯑꯩꯈꯣꯏꯒꯤ ꯌꯥꯝꯅꯁꯨ ꯀꯥ ꯍꯦꯟꯅ ꯅꯠꯇꯕ ꯑꯗꯨꯝ ꯆꯥꯡ ꯑꯃꯗ ꯑꯗꯨꯝ ꯍꯥꯞꯄꯁꯤꯀꯣ, ꯍꯤꯟꯖꯥꯡꯗꯣ ꯅꯝꯒꯗꯕ ꯆꯥꯡꯗ꯫ ꯑꯗꯨꯒ ꯅꯥꯀꯨꯞꯄꯤ ꯃꯅꯥꯅꯦ, ꯑꯩꯈꯣꯏꯒꯤ ꯊꯥꯎꯍꯤꯡ ꯅꯝꯅꯅꯕ ꯁꯨꯃꯥꯏꯅ ꯑꯃꯇꯪ ꯊꯥꯗꯕꯤꯌꯨꯀꯣ, ꯃꯥꯒꯤ ꯀꯣꯡꯒꯣꯟꯁꯦ ꯂꯣꯏꯔꯀꯥꯟꯗ ꯊꯥꯎꯍꯤꯡ ꯑꯃꯠꯇ ꯅꯝꯃꯣꯏꯗꯣꯏꯅꯦ꯫ ꯑꯗꯨꯒ ꯕꯣꯔꯤꯁꯦ ꯍꯥꯏꯐꯦꯠꯇꯪ ꯐꯠ ꯂꯥꯎꯅ ꯇꯥꯎꯊꯣꯛꯀꯦꯀꯣ꯫ ꯕꯣꯔꯤꯗꯤ ꯌꯥꯝ ꯀꯥꯒꯟꯕꯅꯦ, ꯍꯦꯛ ꯊꯥꯗꯕꯒ ꯐꯠ ꯐꯠ ꯑꯣꯜꯂꯒ ꯑꯗꯨꯝ ꯂꯧꯈꯠꯄꯤꯔꯣ꯫ ꯈꯤꯇꯪ ꯕ꯭ꯔꯥꯎꯟ ꯃꯆꯨ ꯈꯤꯇꯪ ꯂꯥꯛꯏꯁꯦ, ꯁꯨꯃꯥꯏꯅ ꯍꯦꯛ ꯂꯥꯛꯄꯒ ꯑꯗꯨꯝ ꯌꯥꯔꯦ ꯂꯧꯈꯠꯄ꯫ ꯑꯗꯣ ꯌꯥꯝ ꯀꯥ ꯍꯦꯟꯅ ꯇꯥꯎꯊꯣꯛꯑꯒꯁꯨ ꯀꯩꯁꯨ ꯍꯥꯎꯇꯕꯅꯦꯕ꯫ ꯑꯗꯣ ꯕꯣꯔꯤ ꯇꯥꯎꯕꯩ ꯊꯥꯎꯁꯤꯗ ꯑꯗꯨꯝ ꯖꯤꯔꯥꯁꯦ ꯉꯧꯁꯤꯜꯂꯒꯦꯀꯣ꯫ ꯑꯗꯩ ꯇꯦꯖꯄꯇꯥ, ꯖꯤꯔꯥ ꯈꯔ ꯑꯃ ꯉꯧꯁꯜꯂꯦ, ꯇꯦꯖꯄꯇꯥ ꯑꯅꯤꯈꯛ ꯑꯃꯒ ꯉꯧꯁꯜꯂꯦ꯫ ꯑꯗꯣ ꯖꯤꯔꯥꯒ ꯇꯦꯖꯄꯇꯥꯒꯁꯤꯁꯨ ꯁꯨꯃꯥꯏꯅ ꯈꯤꯇꯪ ꯃꯆꯨ ꯑꯣꯜꯍꯟꯕꯤꯌꯨꯀꯣ, ꯊꯥꯎ ꯉꯧꯕ ꯈꯨꯗꯤꯡꯃꯛꯇ꯫ ꯑꯗꯨꯅ ꯃꯍꯥꯎ ꯂꯩꯕꯅꯦ꯫ ꯑꯗꯨꯗꯒꯤ ꯇꯤꯜꯍꯧ ꯉꯁꯥꯏꯒꯤ ꯈꯤꯇꯪꯈꯛ ꯇꯪꯈꯥꯏꯗꯣ, ꯈꯤꯇꯪꯈꯛꯇꯣ ꯑꯗꯨꯃ ꯉꯧꯁꯜꯂꯦ꯫ ꯑꯗꯨꯗꯒꯤꯗꯤ ꯁꯤꯡꯅꯦ ꯆꯅꯝꯅꯦ ꯑꯁꯨꯕꯗꯣ ꯑꯗꯨꯃꯒ ꯉꯧꯁꯜꯂꯒꯦ꯫ ꯃꯔꯣꯏꯁꯦ ꯍꯦꯛ ꯃꯨꯜꯂꯛꯄꯒꯤ ꯃꯆꯨ ꯕ꯭ꯔꯥꯎꯟ ꯍꯥꯏꯐꯦꯠꯇꯪ ꯆꯠꯂꯛꯄꯗꯣ ꯑꯗꯨꯀꯥꯟꯗ꯫ ꯑꯗꯨꯅ ꯇꯤꯜꯍꯧ ꯉꯧꯕ ꯃꯇꯝꯗ ꯇꯤꯜꯍꯧꯗꯣ ꯈꯤꯇꯪ ꯃꯆꯨ ꯑꯣꯜꯍꯟꯕꯤꯌꯨꯀꯣ, ꯑꯗꯨꯀꯥꯟꯗ ꯍꯥꯞꯄꯤꯌꯨꯕ꯫ ꯑꯗꯨꯗꯒꯤꯗꯤ ꯃꯔꯨ ꯃꯔꯥꯡ ꯑꯁꯨꯕ ꯁ꯭ꯄꯨꯟ ꯃꯆꯥ ꯑꯃ ꯍꯥꯞꯄꯦ, ꯖꯤꯔꯥ ꯁ꯭ꯄꯨꯟ ꯇꯪꯈꯥꯏ ꯐꯕꯥꯠꯇꯕ ꯑꯃ ꯍꯥꯞꯄꯦ, ꯖꯤꯔꯥ ꯑꯩꯈꯣꯏꯒꯤ ꯄꯧꯔꯞ ꯁꯨꯕꯗꯣ꯫ ꯑꯗꯣ ꯁꯤ ꯑꯃꯨꯛ ꯐꯖꯅ ꯍꯥꯏꯐꯦꯠꯇꯪ ꯉꯧꯔꯕ ꯃꯇꯨꯡꯗ ꯑꯩꯈꯣꯏꯒꯤ ꯅꯥꯀꯨꯞꯄꯤꯅꯦ ꯅꯄꯥꯛꯄꯤꯅꯦ ꯂꯣꯏ ꯍꯥꯞꯆꯤꯜꯂꯁꯦ꯫ ꯅꯄꯥꯛꯄꯤ ꯍꯥꯟꯅ ꯍꯥꯞꯆꯤꯜꯂꯦ, ꯃꯊꯛꯇ ꯅꯥꯀꯨꯞꯄꯤꯅ ꯀꯨꯞꯁꯜꯂꯦꯀꯣ, ꯑꯩꯈꯣꯏꯒꯤ ꯆꯣꯡꯊꯣꯔꯛꯑꯒ ꯄꯣꯛꯇꯅꯕ꯫ ꯅꯄꯥꯛꯄꯤ ꯃꯅꯥꯅ ꯄꯣꯛꯄꯁꯦ ꯆꯥꯊꯤꯕꯅꯦ, ꯅꯞꯄꯒ ꯂꯩꯗꯣꯏꯅꯦ꯫ ꯑꯗꯣ ꯑꯃꯨꯛꯇꯪ ꯍꯥꯏꯐꯦꯠꯇꯪ ꯐꯠ ꯂꯥꯎꯅ ꯑꯣꯠꯈꯥꯏꯔꯒ ꯃꯈꯨꯝ ꯈꯨꯝꯖꯤꯟꯁꯤꯀꯣ꯫ ꯑꯗꯣ ꯁꯨꯃꯥꯏꯅ ꯃꯔꯣꯏ ꯍꯥꯞꯆꯤꯟꯕ ꯃꯇꯝꯁꯤꯗ ꯒ꯭ꯌꯥꯁꯁꯦ ꯂꯣ ꯐ꯭ꯂꯦꯝꯗ ꯊꯝꯕꯤꯌꯣꯕ꯫ ꯑꯗꯣ ꯍꯥꯞꯆꯤꯟꯕ ꯂꯣꯏꯔꯀꯥꯟꯗ ꯃꯩꯗꯣ ꯍꯥꯏ ꯐ꯭ꯂꯦꯝꯗ ꯑꯃꯨꯛ ꯂꯩꯈꯠꯁꯦ꯫ ꯆꯣꯡꯕ ꯍꯧꯔꯛꯇ꯭ꯔꯤꯉꯩ ꯀꯨꯞꯁꯜꯍꯧꯔꯁꯤ꯫ ꯃꯤꯅꯤꯠ 2-3 ꯄꯠꯊꯍꯜꯂꯕ ꯃꯇꯨꯡꯗ ꯑꯣꯠꯁꯤꯀꯣ꯫ ꯑꯗꯨ ꯑꯣꯏꯇꯥꯔꯗꯤ ꯄꯣꯛꯑꯔꯣꯏꯗꯅ ꯈꯤꯇꯪ ꯄꯠꯊꯔꯒꯗꯤ꯫ ꯑꯗꯣ ꯐꯖꯅ ꯑꯩꯈꯣꯏꯒꯤ ꯃꯔꯣꯏꯁꯦ ꯈꯤꯇꯪ ꯕ꯭ꯔꯥꯎꯟ ꯃꯆꯨ, ꯈꯤꯇꯪ ꯑꯩꯈꯣꯏ ꯅꯥꯄꯨ ꯃꯆꯨ ꯆꯪꯉꯛꯄ ꯍꯥꯏꯕꯗꯣ, ꯑꯗꯨ ꯆꯪꯗ꯭ꯔꯤꯐꯥꯎ ꯉꯥꯛꯇꯪ ꯉꯧꯕꯤꯔ ꯃꯇꯨꯡꯗ, ꯑꯋꯥ ꯐꯗꯤꯒꯣꯝ ꯈꯔ ꯑꯃ ꯍꯥꯞꯆꯤꯜꯂꯦ꯫ ꯑꯗꯨꯗꯒꯤꯗꯤ ꯍꯩꯔꯤꯕꯣꯞ ꯃꯅꯝ ꯅꯨꯡꯁꯤꯅꯕ ꯃꯆꯦꯠ ꯑꯅꯤꯈꯛꯀ, ꯑꯀꯪꯕꯅꯦ, ꯑꯇꯦꯛꯄꯅꯗꯤ ꯍꯦꯟꯅ ꯍꯥꯎꯏꯀꯣ꯫ ꯑꯗꯩ ꯈꯥꯃꯦꯟ ꯑꯁꯤꯟꯕ, ꯃꯣꯔꯣꯛ ꯑꯇꯦꯛꯄ ꯂꯣꯏ ꯍꯥꯞꯆꯤꯜꯂꯦ꯫ ꯑꯗꯨꯒ ꯊꯨꯝꯒꯁꯦ ꯂꯣꯏ ꯍꯥꯞꯆꯤꯜꯂꯒꯦ ꯁꯨꯡꯍꯩꯀꯥꯟꯁꯤꯗ, ꯑꯩꯈꯣꯏꯒꯤ ꯈꯥꯃꯦꯟ ꯑꯁꯤꯟꯕꯒꯁꯦ ꯈꯔ ꯄꯠꯊꯅꯕ꯫ ꯑꯗꯨꯒ ꯃꯈꯨꯝ ꯈꯨꯝꯖꯤꯜꯂꯒ ꯂꯣ ꯐ꯭ꯂꯦꯝꯗ ꯉꯥꯛꯇꯪ ꯊꯝꯁꯤꯀꯣ꯫ ꯑꯩꯈꯣꯏꯒꯤ ꯉꯥꯛꯇꯪ ꯑꯣꯝꯃꯒ ꯄꯠꯊꯍꯟꯁꯦꯕ꯫ ꯑꯗꯣ ꯑꯩꯈꯣꯏꯒꯤ ꯊꯨꯝ ꯍꯥꯞꯄ ꯀꯥꯟꯗ ꯈꯤꯇꯪ ꯋꯥꯠꯂꯞꯅ ꯍꯥꯞꯄꯤꯌꯨꯀꯣ꯫ ꯑꯩꯈꯣꯏꯒꯤ ꯃꯅꯥ ꯃꯁꯤꯡ, ꯉꯁꯥꯏꯒꯤ ꯃꯅꯥꯁꯤꯡꯗꯣ ꯌꯦꯡꯕ ꯀꯥꯟꯗ ꯌꯥꯝ ꯌꯥꯝꯕ ꯃꯥꯟꯕꯅꯦ, ꯑꯗꯨꯗꯨꯅ ꯑꯩꯈꯣꯏꯒꯤ ꯊꯨꯝꯗꯣ ꯍꯦꯛꯇ ꯍꯦꯟꯖꯟꯈꯤꯅꯦꯕ꯫ ꯑꯗꯨꯗꯨꯅ ꯈꯔ ꯋꯥꯠꯂꯞꯄ ꯆꯥꯡꯗ ꯍꯥꯞꯄꯤꯌꯣꯕ꯫ ꯍꯣꯔꯦꯟ ꯂꯣꯏꯔꯀꯥꯟꯗ ꯇꯦꯁ ꯇꯧꯔꯁꯨ ꯑꯗꯨꯝ ꯌꯥꯏꯗꯅꯀꯣ, ꯂꯧꯊꯣꯛꯄꯗꯤ ꯌꯥꯔꯔꯣꯏ ꯍꯦꯟꯖꯟꯈ꯭ꯔꯗꯤ, ꯋꯥꯠꯂꯒꯗꯤ ꯑꯗꯨꯝ ꯍꯥꯞꯄ ꯌꯥꯏꯗꯅ꯫ ꯑꯗꯣ ꯈꯥꯃꯦꯟ ꯑꯁꯤꯟꯕꯁꯦ ꯁꯨꯃꯥꯏꯅ ꯈꯤꯇꯪ ꯄꯠꯊꯔꯕ ꯃꯇꯨꯡꯗ, ꯂꯣꯏꯅ ꯅꯝꯒꯥꯏꯕꯤꯔ ꯃꯇꯨꯡꯗ, ꯑꯩꯈꯣꯏꯒꯤ ꯃꯆꯨ ꯃꯁꯥꯂꯥ ꯁ꯭ꯄꯨꯟ ꯃꯆꯥ ꯑꯃ ꯍꯥꯞꯄꯦ, ꯑꯗꯨꯒ ꯕꯦꯁꯣꯟꯅꯤꯀꯣ ꯍꯥꯞꯄꯤꯁꯦ, ꯁ꯭ꯄꯨꯟ ꯈꯤꯇꯪ ꯄꯤꯛ ꯊꯟꯕ ꯑꯃ ꯍꯥꯞꯄꯦ꯫ ꯁꯨꯃꯥꯏꯅ ꯕꯦꯁꯣꯟ ꯍꯥꯞꯄꯁꯤꯅ ꯃꯍꯤꯁꯦ ꯌꯥꯝ ꯍꯥꯎꯍꯜꯂꯒ ꯑꯩꯈꯣꯏꯒꯤ ꯃꯥꯒꯤ ꯃꯍꯤꯗꯣ ꯆꯔꯥꯡ ꯆꯔꯥꯡ ꯇꯧꯗꯦꯕ, ꯅꯪꯂꯤ ꯅꯪꯂꯤ ꯇꯧꯕꯗꯣ꯫ ꯌꯥꯝ ꯍꯥꯞꯀꯗꯧ ꯅꯠꯇꯦꯀꯣ, ꯍꯧꯖꯤꯛꯀꯤ ꯁ꯭ꯄꯨꯟ ꯑꯃꯈꯛꯇꯅꯦ꯫ ꯑꯗꯨꯒ ꯍꯤꯡꯁꯦ ꯉꯁꯥꯏ ꯉꯧꯕꯗ ꯍꯥꯞꯍꯧꯔꯁꯨ ꯌꯥꯏ, ꯑꯗꯣ ꯏꯁꯤꯡ ꯑꯁꯥꯕ ꯈꯤꯇꯪ ꯁꯨꯃꯥꯏꯅ ꯅꯩꯈꯥꯏꯔꯒ ꯍꯩꯖꯤꯟꯈ꯭ꯔꯒꯦꯀꯣ ꯉꯧꯕ ꯀꯥꯟꯁꯤꯗ꯫ ꯍꯤꯡ ꯍꯥꯞꯄꯁꯦ ꯑꯩꯈꯣꯏꯒꯤ ꯍꯤꯟꯖꯥꯡ ꯃꯍꯥꯎ ꯌꯥꯝ ꯂꯩꯍꯟꯕꯅꯦ꯫ ꯑꯗꯨ ꯉꯥ ꯆꯥꯛ ꯀꯩꯝꯇ ꯊꯥꯛꯑꯔꯣꯏ, ꯑꯩꯈꯣꯏꯒꯤ ꯃꯦꯔꯥꯃꯦꯁ ꯅꯨꯃꯤꯠꯇ ꯆꯥꯔꯁꯨ ꯌꯥꯔꯦ꯫ ꯉꯧꯕ ꯂꯣꯏꯔꯕꯅꯤꯅ ꯉꯁꯥꯏꯒꯤ ꯍꯋꯥꯏ ꯃꯅꯥꯗꯣ ꯍꯥꯞꯆꯤꯜꯂꯁꯤꯀꯣ꯫ ꯈꯨꯕꯥꯛ ꯑꯃꯈꯛꯇꯅꯦ, ꯌꯥꯝꯕꯗꯤ ꯅꯠꯇꯦ꯫ ꯑꯗꯣ ꯁꯤ ꯑꯃꯨꯛ ꯐꯖꯅ ꯉꯧꯔꯕ ꯃꯇꯝꯗ ꯈꯤꯇꯪꯈꯛ ꯉꯥꯏꯈꯤꯗꯣꯏꯅꯤꯀꯣ꯫ ꯑꯗꯨꯅ ꯊꯨꯝ ꯊꯥꯛꯄꯗꯣ ꯌꯥꯝ ꯃꯔꯨ ꯑꯣꯏꯌꯦ, ꯍꯩꯖꯗꯕꯁꯤꯡꯗꯗꯤ ꯊꯨꯝ ꯍꯦꯛꯇ ꯌꯥꯛꯇꯣꯏꯅꯤꯀꯣ꯫ ꯑꯗꯨꯅ ꯈꯤꯇꯪ ꯋꯥꯠꯅ ꯍꯥꯞꯄꯤꯌꯨ꯫ ꯑꯗꯣ ꯁꯤ ꯑꯃꯨꯛ ꯃꯈꯨꯝ ꯈꯨꯝꯖꯤꯜꯂꯒ ꯐꯖ ꯄꯠꯊꯍꯜꯂꯁꯤꯀꯣ꯫ ꯑꯗꯣ ꯈꯔ ꯄꯠꯊꯔꯕ ꯃꯇꯨꯡꯗ ꯑꯃꯨꯛ ꯑꯣꯠꯈꯥꯏꯔꯁꯤ꯫ ꯑꯗꯣ ꯍꯋꯥꯏ ꯃꯅꯥꯁꯦ ꯈꯤꯇꯪ ꯐꯖꯅ ꯑꯗꯨꯝ ꯉꯧꯕꯤꯕꯀꯣ꯫ ꯑꯗꯣ ꯌꯥꯝ ꯐꯖꯅꯗꯤ ꯄꯠꯊꯔꯦ꯫ ꯁꯪꯖꯕꯒꯤ ꯋꯥꯅꯦ, ꯌꯥꯝ ꯐꯖꯅ ꯑꯗꯨꯝ ꯃꯨꯜꯂꯕ ꯄꯣꯠꯅꯤꯀꯣ꯫ ꯑꯗꯨꯀꯥꯟꯗ ꯃꯍꯤꯁꯦ ꯍꯥꯞꯁꯦꯕ꯫ ꯑꯗꯣ ꯃꯍꯤꯁꯤꯁꯨ ꯑꯩꯈꯣꯏꯒꯤ ꯑꯗꯨꯝ ꯂꯨꯝꯕꯨ ꯁꯥꯍꯜꯂꯒ ꯊꯝꯕꯅꯦ꯫ ꯑꯗꯨ ꯑꯣꯏꯅ ꯍꯩꯔꯦ꯫ ꯑꯗꯣ ꯃꯍꯤꯁꯦ ꯑꯩꯈꯣꯏꯒꯤ ꯍꯋꯥꯏ ꯃꯅꯥ ꯊꯣꯡꯕꯗꯗꯤ ꯃꯍꯤ ꯂꯥꯡꯕꯁꯦ ꯍꯥꯎꯇꯦꯀꯣ꯫ ꯑꯗꯨꯅ ꯅꯪꯂꯞꯀ ꯇꯧꯕꯗꯣ ꯑꯗꯨꯅ ꯑꯗꯨꯝ ꯍꯥꯎꯕꯅꯦꯕ꯫ ꯑꯗꯨꯅ ꯀꯪꯈ꯭ꯔꯒ ꯌꯥꯒꯗꯕ ꯆꯥꯡꯗ ꯈꯤꯇꯪ ꯍꯦꯜꯂꯞꯅ ꯍꯥꯞꯄꯁꯦ꯫ ꯑꯗꯨꯒ ꯕꯣꯔꯤꯁꯤꯁꯨ ꯍꯥꯞꯆꯤꯜꯍꯧꯔꯁꯤꯀꯣ꯫ ꯑꯗꯨ ꯕꯣꯔꯤꯁꯦ ꯉꯟꯇꯥꯅ ꯍꯥꯞꯆꯤꯜꯂꯒꯁꯨ ꯐꯔꯛ ꯐꯔꯛ ꯀꯥꯏꯗꯣꯏꯅꯦ, ꯊꯦꯡꯅ ꯍꯥꯞꯄꯒꯁꯨ ꯄꯣꯞꯊꯣꯛꯄ ꯋꯥꯠꯇꯣꯏꯅꯤꯀꯣ꯫ ꯑꯗꯨꯅ ꯃꯍꯤ ꯍꯦꯛ ꯍꯥꯞꯄꯒ ꯑꯗꯨꯝ ꯍꯥꯞꯄ ꯌꯥꯔꯦ꯫ ꯑꯗꯨ ꯈꯤꯇꯪ ꯁꯧꯍꯟꯈꯤꯁꯤꯀꯣ, ꯃꯍꯤꯁꯨ ꯈꯤꯇꯪ ꯂꯥꯡꯉꯤꯕ꯫ ꯑꯗꯣ ꯑꯩꯒꯤ ꯅꯨꯡꯁꯤꯔꯕ ꯚꯤꯌꯨꯋꯔꯁꯤꯡꯅ ꯑꯩꯒꯤ ꯚꯤꯗꯤꯑꯣꯁꯦ, ꯑꯩꯒꯤ ꯈꯨꯊꯣꯡꯁꯦ ꯄꯥꯝꯕꯤꯔꯒꯗꯤ, ꯅꯨꯡꯁꯤꯕꯤꯔꯒꯗꯤ ꯂꯥꯏꯛ ꯑꯃꯃꯝꯇꯪ ꯅꯝꯕꯤꯔꯝꯃꯨ꯫ ꯁꯕꯁꯀ꯭ꯔꯥꯏꯕ ꯇꯧꯕꯤꯗ꯭ꯔꯤꯕꯁꯤꯡꯅꯁꯨ ꯁꯕꯁꯀ꯭ꯔꯥꯏꯕ ꯇꯧꯁꯟꯕꯤꯔꯝꯃꯨ꯫ ꯀꯥꯟꯅ ꯀꯥꯟꯅꯕ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯑꯗꯣ ꯌꯥꯝꯅ ꯆꯝꯅ ꯀꯩꯝꯇ ꯉꯥ ꯆꯥꯛ ꯊꯥꯛꯇꯕꯤꯗ ꯑꯩꯈꯣꯏꯒꯤ ꯉꯥ ꯆꯥꯗꯕ ꯅꯨꯃꯤꯠꯇ ꯆꯥꯔꯁꯨ ꯌꯥꯔꯦꯀꯣ꯫ ꯑꯗꯣ ꯁꯨꯃꯥꯏꯅ ꯌꯥꯝꯅ ꯆꯝꯅ ꯊꯣꯡꯕ ꯃꯊꯦꯜꯁꯦ ꯍꯥꯎꯗꯧꯕ ꯃꯥꯜꯂꯒꯗꯤ ꯀꯃꯦꯟ ꯑꯃꯃꯝꯇꯪ ꯄꯤꯕꯤꯔꯝꯃꯨꯀꯣ꯫ ꯑꯗꯨꯒ ꯊꯣꯡꯕ ꯂꯣꯏꯔꯛꯄꯗ ꯒꯥꯔꯅꯤꯁ ꯇꯧꯅꯕ, ꯃꯅꯝ ꯅꯨꯡꯁꯤꯅꯕ, ꯐꯖꯅꯕ, ꯍꯥꯎꯅꯕ ꯑꯩꯈꯣꯏꯒꯤ ꯐꯗꯤꯒꯣꯝ, ꯑꯗꯨꯗꯒꯤꯗꯤ ꯁ꯭ꯄ꯭ꯔꯤꯡ ꯑꯣꯅꯤꯌꯣꯟ, ꯇꯤꯜꯍꯧ ꯃꯅꯥ, ꯑꯗꯨꯗꯒꯤꯗꯤ ꯑꯋꯥ ꯐꯗꯤꯒꯣꯝ ꯀꯩ ꯀꯩꯅꯣ ꯈꯔ ꯑꯗꯨꯝ ꯃꯅꯝ ꯅꯨꯡꯁꯤꯒꯗꯕꯁꯦ ꯂꯣꯏ ꯆꯥꯏꯁꯟꯁꯦꯕꯀꯣ꯫ ꯂꯣꯏꯔꯛꯄꯩꯗ ꯑꯔꯩ ꯑꯔꯩꯕ ꯏꯪꯈꯣꯜꯗ ꯍꯧꯕ ꯑꯗꯨꯝ ꯃꯅꯥ ꯃꯁꯤꯡ, ꯃꯔꯣꯏ ꯃꯄꯥꯡꯁꯤꯡꯁꯦ ꯌꯥꯔꯤꯈꯩ ꯁꯤꯖꯤꯟꯅꯕꯤꯌꯣ꯫ ꯃꯍꯥꯎꯁꯨ ꯌꯥꯝꯅ ꯂꯩꯍꯟꯕꯅꯦ꯫ ꯑꯗꯨꯗꯒꯤꯗꯤ ꯍꯛꯆꯥꯡꯗꯁꯨ ꯌꯥꯝ ꯐꯩꯗꯅ, ꯑꯩꯈꯣꯏꯒꯤ ꯑꯋꯥ ꯐꯗꯤꯒꯣꯝꯒꯁꯦ BP control ꯇꯧꯏ ꯈꯣꯠꯂꯦ ꯑꯗꯨꯝ ꯍꯥꯏꯗꯅꯀꯣ, ꯅꯄꯥꯛꯄꯤ ꯈꯪꯗꯦ, ꯑꯃ ꯈꯪꯗꯦ꯫ ꯑꯗꯨ ꯃꯍꯤꯁꯦ ꯌꯥꯔꯛꯑꯅꯤ꯫ ꯑꯗꯨꯗꯒꯤ ꯀꯩꯅꯣꯁꯦ, ꯕꯣꯔꯤꯁꯤꯁꯨ ꯐꯖꯅ ꯁꯣꯐ ꯑꯣꯏꯔꯕ ꯃꯥꯜꯂꯦ꯫ ꯁꯤ ꯌꯦꯡꯁꯤ, ꯌꯥꯝ ꯐꯖꯅ ꯁꯣꯐ ꯑꯣꯏꯔꯦꯀꯣ꯫ ꯑꯗꯣ ꯃꯍꯤꯁꯨ ꯏꯪꯉꯀꯥꯟꯗ ꯈꯔꯁꯨ ꯅꯪꯁꯤꯜꯂꯛꯑꯅꯤꯗꯅ꯫ ꯂꯣꯏꯁꯤꯜꯂꯛꯄꯒꯤ ꯊꯥꯡꯗꯔꯝꯗꯥꯏꯁꯦ ꯑꯩꯈꯣꯏ ꯒꯔꯝ ꯃꯁꯥꯂꯥꯅꯤ ꯈꯪꯗꯦ, ꯖꯤꯔꯥ ꯑꯁꯨꯕꯅꯤ ꯈꯪꯗꯦ, ꯈꯤꯇꯪ ꯑꯁꯨꯃꯥꯏꯅ ꯆꯥꯏꯁꯟꯁꯤꯀꯣ꯫ ꯑꯗꯨꯗꯒꯤꯗꯤ ꯁ꯭ꯄ꯭ꯔꯤꯡ ꯑꯣꯅꯤꯌꯣꯟ, ꯑꯗꯨꯗꯒꯤꯗꯤ ꯐꯗꯤꯒꯣꯝ, ꯑꯋꯥ ꯐꯗꯤꯒꯣꯝ ꯈꯖꯤꯛ ꯈꯖꯤꯛ ꯁꯨꯃꯥꯏꯅ ꯃꯔꯣꯏ ꯃꯄꯥꯡꯁꯤꯡꯁꯦ ꯆꯥꯏꯁꯤꯜꯂ ꯀꯨꯞꯁꯜꯂꯒ ꯒ꯭ꯌꯥꯁ ꯑꯣꯐ ꯇꯧꯈ꯭ꯔꯁꯤꯀꯣ꯫ ꯉꯥꯛꯇꯪ ꯃꯤꯅꯤꯠ 2-3 ꯑꯩꯈꯣꯏꯒꯤ ꯆꯥꯛ ꯏꯁꯤꯡ ꯊꯤꯔꯤꯉꯩ ꯈꯣꯠꯂꯤꯉꯩ ꯆꯞ ꯆꯥꯕꯅꯦ꯫ ꯑꯗꯨꯒ ꯍꯤꯟꯖꯥꯡ ꯑꯗꯨꯝ ꯍꯥꯞꯄ꯫ ꯃꯅꯝꯒ ꯅꯨꯡꯁꯤꯔꯗꯅ ꯆꯞ ꯆꯥꯔꯗꯝꯅꯦ꯫ ꯑꯗꯣ ꯑꯩꯈꯣꯏꯒꯤ ꯌꯥꯝ ꯃꯔꯨ ꯑꯣꯏꯅ ꯂꯩꯁꯥꯕꯤ ꯃꯆꯥꯁꯤꯡ, ꯑꯗꯨꯗꯒꯤꯗꯤ ꯃꯧ ꯃꯆꯥꯁꯤꯡ, ꯊꯨꯝꯒꯤ ꯆꯥꯡ ꯄꯨꯕ ꯉꯝꯗ꯭ꯔꯤꯕꯁꯤꯡꯗꯨꯀꯣ, ꯑꯩꯈꯣꯏꯒꯤ ꯉꯁꯥꯏꯒꯤ ꯒ꯭ꯌꯥꯁ ꯑꯣꯐ ꯇꯧꯗ꯭ꯔꯤꯉꯩ ꯊꯥꯡꯗꯔꯝꯗꯥꯏꯒꯤ, ꯊꯥꯛꯑꯝꯗꯥꯏꯒꯤꯗꯣ ꯊꯨꯝꯗꯣ ꯁꯠ ꯂꯥꯎꯅ ꯇꯦꯁ ꯇꯨꯃꯤꯟꯅ ꯇꯧꯊꯣꯛꯄꯤꯌꯣꯕ꯫ ꯑꯩꯈꯣꯏꯒꯤ ꯎꯍꯟꯕꯤꯔꯨꯅꯨ, ꯎꯔꯒꯗꯤ ꯑꯃꯨꯛ ꯉꯥꯡꯉꯛꯀꯗꯣꯏꯅꯦ ꯏꯅꯦꯝ ꯏꯀꯨꯅ꯫ ꯂꯨꯈꯥꯛ ꯄꯤꯖꯩꯒ, ꯑꯗꯨ ꯇꯧꯏꯒ, ꯑꯗꯥ ꯇꯧꯏꯒ꯫ ꯑꯗꯨꯗꯨꯅ ꯑꯐꯥꯎ ꯑꯐꯥꯎꯕ ꯁꯦꯞꯁꯤꯡꯁꯦ ꯂꯣꯏꯅ ꯇꯦꯁ ꯇꯧꯔꯒ ꯄꯔꯐꯦꯛ ꯑꯣꯏꯔꯒ ꯄꯨꯊꯣꯔꯛꯄ ꯉꯥꯛꯇꯅꯦ꯫ ꯑꯗꯨꯅ ꯑꯩꯈꯣꯏꯒꯤꯁꯨ, ꯑꯩꯈꯣꯏꯒꯤ ꯏꯕꯦꯝꯄꯣꯛ ꯏꯃꯣꯏꯅꯨꯒꯤ ꯊꯥꯒꯗꯧꯕ ꯂꯩꯔꯒꯗꯤ ꯂꯧꯊꯣꯛꯄꯤꯔꯒ ꯊꯥꯈ꯭ꯔꯒꯅꯦ, ꯁꯠ ꯂꯥꯎꯅ ꯇꯦꯁ ꯇꯧꯔꯒ ꯄꯔꯐꯦꯛ ꯑꯣꯏꯅ ꯄꯨꯊꯣꯛꯄꯤꯌꯣꯕ꯫ ꯑꯗꯨ ꯑꯣꯏꯇꯥꯔꯗꯤ ꯊꯨꯝ ꯅꯝꯃꯤ ꯅꯝꯗꯦ, ꯌꯥꯛꯏ ꯌꯥꯛꯇꯦ ꯍꯥꯏꯕꯒꯤ ꯄ꯭ꯔꯣꯕ꯭ꯂꯦꯝꯗꯣ ꯂꯩꯔꯔꯣꯏꯗꯅ꯫ ꯌꯥꯝ ꯍꯔꯥꯎꯔꯅꯤ, ꯏꯅꯦꯝ ꯏꯀꯨꯅ ꯌꯥꯝ ꯍꯥꯎꯏꯅꯦ ꯀꯥꯏꯅ ꯊꯥꯒꯠꯄꯤꯔꯅꯤ꯫ ꯂꯣꯏꯅꯃꯛ ꯍꯦꯄꯤ ꯑꯣꯏꯔꯅꯤꯗꯀꯣ ꯑꯗꯨꯗꯤ꯫ ꯑꯗꯣ ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫ ꯃꯊꯪꯗ ꯑꯃꯨꯛ ꯊꯦꯡꯅꯔꯁꯤ꯫